ꯑꯁꯤ ꯇꯧꯔꯤꯕ ꯊꯣꯛꯍꯜꯂꯤꯕ ꯀꯥꯡꯕꯨꯁꯦ ꯆꯥꯎꯈꯠꯄ ꯄꯥꯝꯗꯕ ꯁꯥꯟꯇꯤ ꯄꯥꯝꯗꯕ ꯏꯁꯣꯔꯕꯨ ꯆꯤꯟꯅ ꯈꯛꯇ ꯊꯥꯖꯕ ꯊꯃꯣꯏꯅ ꯏꯁꯣꯔꯕꯨ ꯊꯥꯖꯗꯕ ꯀꯥꯡꯕꯨꯅꯦ ꯂꯧꯏ ꯑꯦꯅꯤ ꯀꯝꯃ꯭ꯌꯨꯅꯤꯇꯤ ꯑꯣꯏꯁꯅꯨ ꯑꯩꯈꯣꯏ ꯁꯔꯀꯥꯔꯒꯤꯗꯤ ꯑꯁꯤꯒꯨꯝꯕꯒꯤ ꯁꯤ ꯂꯥꯛꯄ ꯃꯇꯝꯗ ꯑꯩꯈꯣꯏ ꯃꯌꯥꯝꯒꯤ ꯇꯧꯔꯤꯕ ꯃꯌꯥꯝꯗ ꯄꯤꯔꯤꯕ ꯇ꯭ꯔꯤꯠꯃꯦꯟ ꯃꯌꯥꯝꯗ ꯑꯩꯈꯣꯏꯅ ꯄꯥꯡꯉꯤꯕ ꯃꯇꯦꯡꯁꯤ ꯑꯗꯨꯝ ꯄꯥꯡꯅ ꯂꯥꯛꯏꯀꯣ ꯑꯩꯈꯣꯏ ꯑꯗꯨꯝ ꯄꯥꯡꯒꯅꯦꯕ ꯑꯌꯥꯝꯕꯅ ꯑꯗꯨꯕꯨ ꯃꯌꯥꯝꯅ ꯑꯣꯅꯦꯕꯜ ꯁꯦꯝ ꯎꯅꯅꯤꯡꯕꯒꯤ ꯂꯩꯔꯤꯕꯗꯣ ꯑꯩꯒꯤ ꯑꯣꯅꯦꯕꯜ ꯁꯦꯝꯁꯨ ꯋꯥꯔꯤ ꯁꯥꯖꯅꯤ ꯑꯗꯣ ꯑꯩꯈꯣꯏ ꯈꯔ ꯆꯠꯂꯒ ꯀꯩꯅꯣꯗꯣ ꯉꯔꯥꯡꯁꯦ ꯑꯩꯈꯣꯏꯁꯨ ꯃꯌꯥꯝꯅ ꯋꯥꯕꯗꯨꯅ ꯄꯨꯡ 1:30ꯗꯒꯤꯅꯦꯕ ꯑꯔꯥꯎꯟ ꯑꯕꯥꯎꯠ 1:30ꯗꯒꯤꯅꯦꯕ ꯑꯩꯈꯣꯏ ꯉꯔꯥꯡꯁꯦ ꯑꯩꯈꯣꯏ ꯑꯍꯤꯡꯁꯨ ꯉꯁꯥꯏꯒꯤ ꯈꯥꯖꯤꯟꯅꯈ꯭ꯔꯤꯕ ꯀꯝꯃ꯭ꯌꯨꯅꯤꯇꯤ ꯑꯅꯤꯒꯤ ꯏꯆꯤꯜ ꯏꯅꯥꯎꯁꯤꯡꯁꯤ ꯃꯈꯣꯏꯁꯤ ꯁꯦꯐ ꯔꯤꯂꯤꯁ ꯇꯧꯅꯅꯕ ꯍꯣꯠꯅꯕꯗ ꯑꯩꯈꯣꯏ ꯑꯃ ꯐꯥꯎꯕ ꯇꯨꯝꯅꯕ ꯅꯠꯇꯦ ꯑꯩꯈꯣꯏ ꯀꯥꯡꯕꯨꯁꯤꯀꯣ ꯑꯃ ꯐꯥꯎꯕ ꯇꯨꯝꯅꯕ ꯅꯠꯇꯦ ꯑꯗꯨꯅ ꯑꯩꯈꯣꯏꯁꯤꯡꯁꯨ ꯆꯞ ꯃꯥꯟꯅꯅ ꯃꯌꯥꯝꯕꯨ ꯋꯥꯃꯤꯟꯅꯕ ꯉꯥꯛꯇ ꯑꯗꯣ ꯀꯌꯥꯝ ꯀꯨꯏꯅ ꯁꯨꯃꯥꯏꯅ ꯑꯩꯈꯣꯏ ꯇꯧꯅꯤꯡꯉꯤ ꯑꯩꯈꯣꯏꯁꯤꯡꯁꯤ ꯈꯔ ꯍꯟꯗꯣꯛꯄ ꯃꯊꯧ ꯇꯥꯏ ꯈꯔ ꯒ꯭ꯌꯥꯟ ꯇꯥꯕ ꯃꯊꯧ ꯇꯥꯏ ꯑꯃꯅ ꯑꯃꯕꯨ ꯅꯨꯡꯁꯤꯅꯗ꯭ꯔꯗꯤ ꯁꯥꯒꯤ ꯂꯤꯁꯇ ꯆꯠꯅꯔꯛꯑꯒꯗꯤ ꯑꯩꯈꯣꯏ ꯀꯃꯥꯏꯅ ꯃꯤꯑꯣꯏꯕ ꯑꯃ ꯑꯣꯏꯅ ꯑꯩꯈꯣꯏ ꯍꯤꯡꯒꯅꯤꯀꯣ ꯑꯗꯨꯅ ꯑꯩꯈꯣꯏ ꯑꯦꯅꯤ ꯀꯝꯃ꯭ꯌꯨꯅꯤꯇꯤꯁꯤꯡꯁꯤꯅ ꯑꯩꯈꯣꯏ ꯈꯔ ꯔꯦꯁꯇ꯭ꯔꯦꯟ ꯇꯧꯕ ꯚꯥꯏꯂꯦꯟꯁꯁꯤ ꯑꯩꯈꯣꯏ ꯊꯥꯗꯣꯛꯅꯅꯕ ꯍꯣꯠꯅꯗ꯭ꯔꯒꯗꯤ ꯑꯩꯈꯣꯏ ꯃꯅꯤꯄꯨꯔꯁꯤ ꯌꯥꯒꯗꯧꯕ ꯃꯥꯟꯗꯦ ꯁꯔꯀꯥꯔꯒꯤꯗ ꯂꯩꯔꯤꯕꯁꯤꯗꯤ ꯑꯩꯈꯣꯏ ꯃꯤ ꯈꯔ ꯈꯛꯇꯅꯦ ꯁꯔꯀꯥꯔꯁꯦ प्रजाना रिप्रेजेंट तौर प्रजाना प्रजा पुनमुक्तुना सोई तौब यादबगी सोई तौब अखोई थागतपने अदुना प्रजा की सपोर्ट प्रजाना ज्ञान ताना अखोई पुनः चमिनरकांदा साखननबा शांति लांगनबा होनमिनद्रगदि अखोई पुनः पोर्टी ओइदि अदुना जिक्सै ऑनरेबल चीफ मिनिस्टर लाइन लौजगे लौरका अखोई स्टेट रिप्रेजेंटेटिव खरगा अखोई उननबा अखोई कई समासो ngurang sum tum dabne koi puna maksing si tum dabne do theng pawo se to project mani kari kari engagement le aga su minit manga do su ya unani koi wakan do koi si haijar le koi le rice committee se amen so le bi koi ngurang se pula ne si thok tarna ba ha na koi se leiriba central forces state forces खुन खुदिमक्तदी सिपाही सिंह लोन डिप्लॉय तौबगी सरकार अदुगी मसिंगुदी सिक्योरिटी की अदुगी कैपेसिटी दु लेते अपने तालक सिदा संग संग स्माइन तौबगी से इमीडिएटली लेम खुदमने से एनी कम्युनिटी की वायलेंस हाईली कोई सरकार न कंडेम तौई कोई पुनः कंडेम तौई असी तौरिबा थोखलिबा कांगू से चाखुटपा पामदबा शांति पामदबा ईश्वरबु चिन्ह खक्त थाजबा थमोइने ईश्वरबु थाजदबा कांगुने लवे एनी कम्युनिटी ओइसन Ikaw yan nung ay lusi mo naman nung mag-isarata ka sama mo ikaw yung lusi mo ikaw yung sasin kananatakan ay puro ka na ito